ꯌꯦꯜꯂꯣ ꯐꯨꯔꯨꯞ ꯑꯣꯏꯃꯤꯟꯅꯔꯤꯕ ꯏꯆꯤꯜ ꯏꯅꯥꯎꯁꯤꯡꯅ ꯑꯃꯒ ꯑꯃꯒ ꯂꯥꯞꯅ ꯂꯥꯞꯅ ꯂꯩꯅꯔꯕꯁꯨ, ꯑꯋꯥꯕ ꯑꯅꯥ ꯇꯥꯅꯔꯛꯄ ꯃꯇꯝꯗ ꯈꯔꯗ ꯑꯣꯏꯔꯁꯨ ꯃꯇꯦꯡ ꯄꯥꯡꯕꯒꯤ ꯊꯧꯗꯥꯡ ꯂꯧꯖꯔꯀꯥꯟꯗ ꯑꯩꯈꯣꯏ ꯃꯍꯩꯔꯣꯏꯁꯤꯡꯒꯤ ꯃꯐꯝꯗ ꯑꯉꯝꯕ ꯑꯩꯈꯣꯏꯅ ꯂꯥꯏꯔꯤꯛ ꯑꯁꯤ ꯑꯩꯈꯣꯏꯒꯤ ꯐꯦꯁꯕꯨꯛꯀꯤ ꯁꯥꯏꯠꯇꯒꯤ ꯃꯇꯦꯡ ꯄꯥꯡꯕ ꯂꯥꯛꯆꯕꯅꯤ꯫ ꯃꯁꯤꯅ ꯇꯨꯡꯗ ꯍꯧꯒꯠꯂꯛꯏꯕ ꯌꯨꯝꯕꯤꯁꯤꯡꯅ ꯇꯤꯡꯖꯪ ꯀꯥꯏꯖꯪꯗꯕ ꯑꯐꯕ ꯏꯃꯥ ꯂꯩꯕꯥꯛꯀꯤ ꯑꯃꯗꯤ ꯃꯅꯤꯄꯨꯔ ꯈꯨꯟꯅꯥꯏꯒꯤꯗꯃꯛꯇ ꯑꯩꯈꯣꯏ ꯑꯃꯠꯇ ꯑꯣꯏꯅ ꯀꯥꯏꯅꯕ ꯌꯥꯗꯦ ꯍꯥꯏꯕꯒꯤ ꯋꯥꯈꯜꯂꯣꯟ ꯄꯨꯔꯛꯅꯕ ꯑꯃꯗꯤ ꯇꯨꯡꯗ ꯑꯐꯕ ꯃꯍꯩꯔꯣꯏ ꯑꯃꯃꯝ ꯑꯣꯏꯅꯕ ꯑꯃꯗꯤ ꯃꯇꯤꯛ ꯆꯥꯕ ꯃꯤ ꯑꯃꯃꯝ ꯑꯣꯏꯔꯒ ꯏꯃꯥ ꯂꯩꯕꯥꯛ ꯀꯟꯕꯗ ꯑꯃꯒꯤ ꯑꯃꯒꯤ ꯅꯥꯏꯗꯅ ꯌꯦꯜꯍꯧ ꯐꯨꯔꯨꯞꯁꯤꯡꯕꯨ ꯑꯃꯠꯇꯅꯤ ꯍꯥꯏꯕꯒꯤ ꯏꯆꯤꯜ ꯏꯅꯥꯎ ꯑꯣꯏꯕꯒꯤ ꯋꯥꯈꯜꯂꯣꯟꯗ ꯄꯨꯟꯅ ꯍꯣꯠꯅꯃꯤꯟꯅꯕꯒꯤ ꯄꯥꯟꯗꯝꯗ ꯑꯩꯈꯣꯏꯅ ꯉꯁꯤ ꯐꯦꯁꯕꯨꯛꯀꯤ ꯃꯥꯏꯀꯩꯗꯒꯤ ꯆꯝꯂꯕꯁꯨ ꯆꯝꯅ ꯂꯥꯏꯔꯤꯛ ꯈꯔꯗ ꯑꯣꯏꯔꯁꯨ ꯑꯩꯈꯣꯏ ꯊꯤꯟꯕ ꯂꯥꯛꯆꯕꯅꯤ꯫ ꯃꯁꯤꯅ ꯇꯨꯡꯗ ꯑꯩꯈꯣꯏ ꯑꯃꯠꯇ ꯑꯣꯏꯕ ꯄꯨꯟꯁꯤꯟꯕꯒꯤ ꯑꯩꯈꯣꯏ ꯌꯨꯠꯇ ꯍꯧꯒꯠꯂꯛꯏꯕ ꯅꯍꯥꯁꯤꯡ ꯑꯃꯗꯤ ꯏꯟꯈꯠꯂꯛꯏꯕ ꯃꯍꯩꯔꯣꯏꯁꯤꯡꯅ ꯏꯃꯥ ꯂꯩꯕꯥꯛ ꯑꯃꯗꯤ ꯏꯔꯝꯗꯝ ꯏꯖꯥꯇꯤꯒꯤ ꯄꯨꯟꯅ ꯀꯟꯕꯗ ꯁꯔꯨꯛ ꯌꯥꯃꯤꯟꯅꯁꯤ ꯍꯥꯏꯕ ꯋꯥꯐꯝꯁꯤ ꯊꯝꯖꯔꯒ ꯃꯇꯥꯡ ꯁ꯭ꯋꯥꯏꯗ ꯇꯦꯟꯁꯤꯟꯖꯔꯒꯦ꯫ Thank you. ꯑꯉꯥꯡꯁꯤꯡꯁꯦ ꯑꯩꯈꯣꯏꯒꯤ ꯏꯔꯥꯡ ꯍꯦꯛ ꯊꯣꯛꯄꯗꯒꯤ ꯃꯦ ꯇꯥꯡ 13ꯗꯒꯤ ꯑꯩꯈꯣꯏꯁꯦ ꯁꯨꯃꯥꯏꯅ ꯊꯣꯛꯈ꯭ꯔꯦ, ꯐꯥꯈ꯭ꯔꯦ ꯍꯥꯏꯕꯁꯤꯗ ꯑꯩꯈꯣꯏꯁꯨ ꯀꯣꯛ ꯉꯥꯎꯔꯦꯕ꯫ ꯑꯗꯨꯒꯤ ꯑꯉꯥꯡꯁꯤꯡꯗꯣ ꯒꯥꯔꯤꯗ ꯍꯥꯞꯆꯤꯟꯕ ꯌꯥꯕ ꯃꯈꯩ ꯍꯥꯞꯆꯤꯜꯂꯒ ꯄꯨꯈ꯭ꯔꯣ ꯍꯥꯏꯗꯨꯅ ꯒꯥꯔꯤꯗꯨ ꯊꯥꯔꯦ꯫ ꯑꯗꯨꯒ ꯐꯤꯔꯣꯜꯅꯦ, ꯂꯥꯏꯔꯤꯛꯅꯦ, ꯑꯗꯨꯗꯤ ꯀꯔꯤꯃꯠꯇ ꯄꯨꯊꯣꯛꯍꯧꯗ꯭ꯔꯦꯕ꯫ ꯄꯨꯊꯣꯛꯍꯧꯗ꯭ꯔꯒ ꯑꯩꯈꯣꯏꯁꯦ ꯁꯨꯃꯥꯏꯅ ꯂꯩꯔꯦ꯫ ꯊꯥ ꯑꯃꯒ ꯃꯈꯥꯏꯒꯨꯝꯕꯁꯦ ꯁ꯭ꯀꯨꯜꯁꯨ ꯀꯥꯗ꯭ꯔꯦ꯫ ꯀꯃꯥꯏꯅ ꯇꯧꯁꯤꯅꯣꯅ ꯈꯟꯕꯁꯤꯗ ꯃꯐꯝꯁꯨ ꯆꯥꯟꯅꯗꯕꯒ, ꯑꯗꯨꯗꯤ ꯁꯤꯗ ꯂꯥꯁꯇ ꯑꯩꯈꯣꯏꯒꯤ ꯈꯨꯔꯈꯨꯜꯒꯤ ꯑꯣꯖꯥ ꯀꯥꯟꯁꯤꯡ ꯍꯥꯏꯕ꯭ꯔꯥ, ꯃꯥꯒꯤ ꯃꯄꯨꯁꯤ, ꯁꯤꯒꯤ ꯃꯄꯨꯁꯦ, ꯃꯥꯁꯤꯅ ꯁꯤꯗ ꯑꯍꯥꯡꯕ ꯈꯔ ꯂꯩꯔꯕꯅꯤꯅ ꯁꯤꯗ ꯑꯗꯨꯝ ꯇꯧꯔꯣ ꯍꯥꯏꯅ ꯃꯥꯅ ꯁꯤ ꯖꯒꯥꯁꯤ ꯄꯤꯕꯤꯕꯅꯤ꯫ ꯑꯗꯨ ꯄꯤꯔꯒ ꯁꯤꯗ ꯊꯣꯛꯄꯁꯤ ꯃꯍꯩꯔꯣꯏꯁꯤꯡꯁꯤ ꯈꯔꯗꯤ, ꯈꯔ ꯑꯃꯅꯗꯤ ꯑꯗꯨꯝ ꯆꯠꯈ꯭ꯔꯦ꯫ ꯑꯇꯩ ꯑꯇꯩꯗ ꯀꯥꯕ ꯌꯥꯕ ꯖꯒꯥꯗꯨꯗ ꯀꯥꯈ꯭ꯔꯦ꯫ ꯑꯗꯨꯕꯨ ꯃꯤ ꯍꯧꯖꯤꯛ ꯑꯁꯤꯗ ꯄꯨꯂꯞꯅ ꯂꯥꯛꯏꯁꯤ 75ꯀꯨꯝꯕꯃꯨꯛ ꯂꯥꯛꯑꯦꯕ꯫ ꯑꯗꯨ ꯂꯥꯛꯄꯗꯨꯗ ꯂꯥꯏꯔꯤꯛꯁꯨ ꯅꯍꯥꯟꯗꯒꯤ ꯄꯨꯊꯣꯛꯍꯧꯗꯕꯅꯤꯅ ꯀꯃꯥꯏꯅ ꯇꯧꯁꯤꯒꯦꯅ ꯋꯥꯔꯤꯉꯩꯁꯤꯗ ꯑꯩꯈꯣꯏ ꯃꯨꯁꯨꯀꯁꯨ ꯇꯥꯟꯅꯔꯦ꯫ ꯑꯗꯨꯗ ꯃꯥꯅ ꯌꯥꯅ ꯌꯥꯅꯕ ꯁꯤꯜꯂꯛꯀꯦ ꯍꯥꯏꯗꯨꯅ ꯇꯧꯕꯗ ꯉꯁꯤ ꯂꯥꯏꯔꯤꯛ ꯃꯌꯥꯝꯁꯨ ꯄꯨꯔꯛꯄꯤꯔꯦ꯫ ꯌꯥꯝꯅ ꯊꯥꯒꯠꯂꯦ, thank you ꯍꯥꯏꯕꯁꯦ ꯑꯩꯈꯣꯏ ꯑꯣꯖꯥꯁꯤꯡ ꯂꯥꯛꯄꯤꯔꯤꯕ ꯃꯤꯌꯥꯝꯗꯁꯨ ꯍꯥꯏꯖꯅꯤꯡꯉꯤ꯫ ꯑꯗꯨ ꯉꯁꯤ ꯈꯛꯇ ꯅꯠꯇꯗꯅ ꯂꯥꯛꯀꯗꯧꯔꯤꯕ ꯇꯨꯡꯗꯁꯨ ꯑꯩꯈꯣꯏꯒꯤꯁꯦ ꯁꯤꯅ ꯄꯥꯔꯃꯤꯅꯦꯟ ꯖꯒꯥꯅꯤ ꯍꯥꯏꯕꯗꯤ ꯍꯥꯏꯕ ꯉꯝꯗ꯭ꯔꯤ꯫ ꯑꯗꯨꯅ ꯃꯤꯒꯤ ꯖꯒꯥ ꯑꯣꯏꯕꯅꯤꯅ ꯀꯗꯥꯏꯗ ꯑꯃꯨꯛ ꯃꯊꯪꯗ ꯇꯧꯒꯗꯧꯔꯤꯕꯅꯣ ꯍꯥꯏꯕꯗꯨꯁꯨ ꯊꯕꯛꯁꯤ ꯆꯠꯊꯒꯗꯕ ꯌꯥꯝꯅ ꯂꯩꯔꯤꯕꯅꯤ꯫ ꯁꯤꯒꯤ ꯑꯩꯈꯣꯏꯒꯤ ꯀꯩꯅꯣꯗꯨꯗꯤ ꯄꯥꯁꯇꯔ ꯃꯅꯨꯗꯨꯗꯤ ꯂꯩꯈꯤꯗ꯭ꯔꯦ, ꯑꯗꯨꯕꯨ ꯃꯥꯒꯤ ꯅꯨꯄꯤ ꯂꯩꯔꯤ꯫ ꯄꯥꯁꯇꯔ ꯃꯅꯨꯒꯤ ꯃꯅꯥꯎꯅꯨꯄꯥꯅ ꯍꯧꯖꯤꯛꯁꯤꯗꯤ ꯑꯌꯥꯝꯕꯁꯤ ꯇꯧꯔꯤꯕꯅꯤ꯫ ꯃꯥꯒꯤ ꯃꯤꯡꯁꯦ ꯄꯥꯏꯁꯣ ꯀꯧꯋꯦ꯫ ꯃꯥꯁꯤꯅ ꯂꯣꯏꯅ ꯔꯦꯁꯄꯣꯟꯁꯤꯕꯤꯂꯤꯇꯤꯁꯤ ꯂꯧꯔꯒ ꯑꯩꯈꯣꯏꯒꯤ ꯑꯉꯥꯡꯁꯤꯡ, ꯀꯩꯅꯣꯗꯤ ꯑꯣꯖꯥ ꯈꯔ ꯄꯨꯁꯤꯜꯂꯛꯑꯒ ꯇꯧꯔꯤꯕꯅꯤ꯫ ꯑꯗꯣ ꯀꯨꯝꯁꯤꯒꯤꯗꯤ ꯁꯤꯗ ꯑꯣꯏꯅ ꯑꯗꯨꯝ ꯇꯧꯔꯒꯦ ꯍꯥꯏꯅ ꯇꯧꯔꯦ꯫ ꯑꯗꯨꯕꯨ ꯃꯊꯪꯒꯤ ꯆꯍꯤꯗꯨꯗꯤ ꯀꯃꯥꯏꯅ ꯇꯧꯁꯤꯒꯦ ꯍꯥꯏꯕꯗꯨꯁꯨ ꯇꯥꯟꯅꯗ꯭ꯔꯤ꯫ ꯑꯗꯨꯝ ꯌꯥꯅ ꯌꯥꯅꯕ ꯍꯥꯏꯕꯗꯨ ꯍꯧꯖꯤꯛꯇꯤ ꯇꯧꯔꯤꯕꯅꯤ꯫ ꯑꯗꯨꯅ ꯂꯥꯛꯀꯗꯕ ꯃꯇꯝꯗꯁꯨ ꯃꯤꯌꯥꯝꯅ ꯆꯪꯕꯤꯔꯒ ꯃꯇꯦꯡ ꯄꯥꯡꯕꯤꯒꯅꯤ ꯍꯥꯏꯕꯁꯤ ꯊꯥꯖꯕ ꯂꯩꯌꯦ꯫ ꯑꯗꯣ ꯑꯉꯥꯡꯁꯤꯡꯁꯨ ꯍꯧꯖꯤꯛꯁꯦ ꯌꯥꯅ ꯌꯥꯅꯕ ꯑꯗꯨꯝ ꯆꯥꯕ ꯊꯛꯄ ꯂꯩꯐꯝꯁꯨ ꯆꯥꯗꯗꯨꯅ ꯂꯩꯔꯤꯕꯅꯤ꯫ ꯑꯗꯨꯝ ꯃꯊꯪꯗꯁꯨ ꯃꯤꯌꯥꯝ ꯈꯨꯠ ꯁꯝꯅꯔꯒ ꯊꯕꯛ ꯇꯧꯕꯤꯒꯅꯤ ꯍꯥꯏꯕꯁꯤ ꯊꯝꯖꯒꯦ꯫